ꯑꯗꯣ ꯃꯌꯥꯝ ꯍꯧꯖꯤꯛ ꯑꯩ ꯕ꯭ꯔꯦꯛꯐꯥꯁ ꯇꯧꯕ ꯂꯣꯏꯔꯒ ꯁꯤꯜꯆꯔꯗ ꯉꯥꯏꯍꯥꯛ ꯆꯠꯂꯨꯔꯦ ꯃꯃꯥꯅ ꯃꯊꯣꯡꯗꯤ ꯆꯠꯂꯨꯁꯨ ꯍꯥꯏꯅ ꯑꯗꯨꯒ ꯑꯩ ꯆꯥꯛ ꯂꯥꯝꯃꯟꯒꯤꯅ ꯗ꯭ꯔꯤꯝ ꯀꯦꯐ ꯔꯦꯁꯇꯨꯔꯦꯟꯗ ꯆꯪꯉꯒ ꯏꯊꯟꯇ ꯆꯥꯊꯣꯛꯑꯒ ꯂꯥꯛꯑꯦ ꯑꯗꯣ ꯃꯌꯥꯝ ꯍꯧꯖꯤꯛ ꯌꯨꯝꯗ ꯍꯜꯂꯤ ꯌꯥꯝꯅ ꯍꯥꯎꯁꯨ ꯍꯥꯎꯔꯦ ꯄꯅꯤꯔꯒꯤ ꯕꯤꯔꯌꯥꯅꯤ ꯆꯥꯔꯛꯏꯅꯤ ꯑꯗꯣ ꯃꯌꯥꯝ ꯑꯩ ꯉꯥꯏꯍꯥꯛ ꯌꯨꯝꯗ ꯌꯧꯔꯦ ꯑꯗꯨꯒ ꯃꯇꯨꯡꯗ ꯉꯥꯏꯍꯥꯛ ꯇꯨꯝꯃꯨꯔꯦ ꯑꯗꯨꯒ ꯍꯧꯒꯠꯂꯒ ꯃꯃꯥꯅ ꯃꯥꯔꯀꯦꯠꯇ ꯆꯠꯂꯨꯁꯨ ꯍꯥꯏꯅ ꯆꯠꯂꯨꯔꯅꯤ ꯍꯧꯖꯤꯛ ꯃꯃꯥꯗꯣ ꯑꯣꯂꯥꯡꯉꯤ ꯆꯠꯄ ꯉꯝꯃꯔꯣꯏ ꯍꯥꯏꯅ ꯑꯗꯨꯒꯤ ꯑꯩ ꯑꯣꯏꯅ ꯆꯠꯂꯨꯔꯅꯤ ꯃꯌꯥꯝ ꯑꯗꯣ ꯍꯧꯖꯤꯛ ꯃꯥꯔꯀꯦꯠꯇ ꯆꯠꯀꯦ ꯇꯧꯔꯤ ꯃꯃꯥꯅ ꯉꯁꯤ ꯄꯨꯔꯅꯤꯃꯥ ꯕꯨꯙ ꯄꯨꯔꯅꯤꯃꯥ ꯅꯨꯃꯤꯠꯅꯤ ꯍꯥꯏꯅ ꯑꯗꯣ ꯉꯁꯤ ꯃꯃꯥꯅ ꯍꯩꯔꯨꯛ ꯈꯛꯇꯪ ꯂꯩꯔꯨꯆꯣ ꯍꯥꯏꯅ ꯑꯗꯨꯒꯤ ꯍꯩꯔꯨꯛ ꯂꯩ ꯆꯠꯀꯦ ꯇꯧꯔꯤ ꯍꯧꯖꯤꯛ ꯑꯩꯒꯤ ꯃꯃꯥꯏ ꯇꯩꯅꯕꯩ ꯂꯩꯇ꯭ꯔꯦꯕ ꯑꯗꯨꯒ ꯃꯃꯥꯏ ꯇꯩꯅꯕꯩꯁꯨ ꯂꯩꯔꯛꯀꯦ ꯈꯔ ꯂꯣꯏꯔꯕꯣ ꯃꯃꯥꯏꯁꯦ ꯄꯤꯁꯨꯝꯒꯁꯦ ꯀꯣꯛꯇꯅ ꯀꯔꯤ ꯃꯥꯜꯂꯒꯦ ꯌꯦꯡꯉꯨ ꯑꯗꯣ ꯉꯁꯤꯁꯦ ꯐꯅꯦꯛ ꯑꯣꯏꯅ ꯉꯁꯤꯁꯦ ꯑꯩ ꯍꯧꯖꯤꯛ ꯃꯥꯔꯀꯦꯠ ꯆꯠꯇꯣꯏꯁꯦ ꯐꯅꯦꯛ ꯑꯣꯏꯅ ꯁꯦꯠꯂꯅꯦꯕ ꯍꯧꯖꯤꯛꯀꯤ ꯑꯩꯈꯣꯏ ꯏꯅꯥꯎꯅꯨꯄꯤꯗꯨꯅ ꯐꯅꯦꯛ ꯑꯣꯏꯅ ꯆꯠꯂꯁꯦ ꯍꯥꯏꯅ ꯀꯩꯀꯥ ꯈꯣꯡꯒ꯭ꯔꯥꯎ ꯀꯩꯀꯥ ꯁꯦꯠꯄꯗꯨꯗꯤ ꯏꯁꯥꯗ ꯅꯞꯁꯜꯂꯤꯗꯅꯀꯣ ꯑꯗꯣ ꯑꯣꯂꯥꯡꯉꯦꯕ ꯐꯅꯦꯛꯁꯤꯅ ꯈꯔ ꯅꯨꯡꯉꯥꯏꯒꯗ꯭ꯔꯥ ꯍꯥꯏꯅꯗꯨꯒꯤ ꯐꯅꯦꯛ ꯆꯠꯂꯅꯤ ꯑꯗꯨꯁꯨ ꯃꯌꯥꯝꯗ ꯎꯍꯜꯂꯛꯀꯦꯀꯣ ꯐꯅꯦꯛ ꯏꯁꯟꯅꯕꯒꯤꯗꯣ ꯃꯥꯅ ꯀꯥꯏ ꯆꯦꯜꯂ ꯊꯝꯃꯤꯕ ꯈꯪꯗꯦ ꯀꯩꯅꯣ ꯆꯠꯄꯒ ꯑꯗꯨ ꯀꯩꯅꯣ ꯊꯣꯛꯂꯦ ꯑꯗꯨ ꯍꯨꯃꯥꯡ ꯃꯌꯥꯝ ꯍꯨꯃꯥꯡꯁꯤꯗꯤ ꯀꯣꯡꯃꯣꯟꯅꯤ ꯑꯩꯈꯣꯏ ꯁꯤꯒ ꯑꯗꯨ ꯏꯁꯤꯡꯒꯤ ꯄꯥꯏꯞꯀꯤ ꯀꯩꯅꯣ ꯇꯧꯕꯒꯤ ꯑꯇ ꯐꯨ ꯇꯥꯟꯒ ꯃꯁꯤ ꯍꯨꯏ ꯆꯤꯛꯂꯛꯄ꯭ꯔꯣ ꯈꯪꯗꯦꯅꯦ ꯄꯥꯏꯁꯜꯂꯛꯀꯅꯤꯀꯣ ꯑꯩ ꯀꯤꯖꯩꯀꯣ ꯍꯨꯏꯁꯦ ꯁꯦ ꯑꯩꯈꯣই ꯏꯁꯤꯡ ꯂꯥꯛꯑꯅꯤ ꯍꯧꯖꯤꯛ ꯌꯨꯝꯗ ꯆꯠꯂꯤ ꯑꯩꯈꯣꯏ ꯍꯧꯖꯤꯛ ꯅꯨꯡꯁꯥ ꯏꯪꯊꯔꯒ ꯆꯠꯂꯤꯕ ꯈꯣꯡꯅ ꯆꯠꯀꯦ ꯍꯥꯏꯅ ꯇꯧꯕ ꯈꯔ ꯍꯥꯏꯗꯤ ꯒꯥꯔꯤꯅ ꯆꯠꯄꯁꯨ ꯅꯨꯡꯉꯥꯏꯇꯦꯅ ꯑꯗꯨꯒꯤ ꯈꯔ ꯋꯥꯛ ꯇꯧꯒꯦ ꯇꯧꯕꯗꯣ ꯏꯃꯥꯟꯅꯕꯤꯒꯤ ꯃꯌꯥꯝꯕꯗꯣ ꯑꯣꯇꯣ ꯊꯧꯕꯤꯕ ꯃꯗꯨꯅ ꯀꯥꯈꯠꯂꯣ ꯍꯥꯏꯅ ꯁꯨꯝ ꯇꯣꯡꯉ ꯆꯠꯂꯦ ꯏꯃꯥꯟꯅꯕꯤꯗꯨꯒꯤ ꯃꯌꯥꯝꯕꯒꯤ ꯒꯥꯔꯤꯗ ꯑꯗꯣ ꯃꯌꯥꯝ ꯍꯧꯖꯤꯛ ꯑꯩ ꯃꯥꯔꯀꯦꯠꯇ ꯌꯧꯔꯒ ꯎꯍꯜꯂꯛꯀꯦ ꯑꯗꯨꯒ ꯑꯩꯁꯦ ꯐꯨꯔꯤꯠꯁꯦ ꯁꯨꯝ ꯂꯤꯠꯂꯒ ꯆꯠꯂꯦ ꯐꯨꯔꯤꯠꯁꯦ ꯌꯥꯝꯅ ꯏꯪꯉꯤꯕ ꯂꯤꯠꯄꯗ ꯌꯥꯝ ꯅꯨꯡꯉꯥꯏꯕ ꯑꯗꯨꯒꯤ ꯁꯦ ꯑꯣꯏꯅ ꯂꯤꯠꯂ ꯆꯠꯂꯦ ꯁꯤꯝꯄꯜꯁꯦ ꯑꯣꯏꯅ ꯂꯥꯏ ꯀꯠꯅꯗꯗꯥꯏꯅꯦ ꯀꯠꯅꯗꯗꯥꯏ ꯍꯪꯉꯨꯅ ꯈꯪꯗꯦ ꯁꯣꯟꯗꯅ ꯍꯩꯔꯨꯛ ꯂꯩꯕ ꯆꯠꯂꯤ ꯁꯣꯟꯗꯅ ꯂꯐꯣꯏꯐꯧ ꯈꯪꯗꯦ ꯍꯩꯔꯨꯛ ꯀꯠꯄ ꯌꯥꯕ꯭ꯔꯥ ꯌꯥꯗ꯭ꯔꯥ ꯍꯥꯏꯅ ꯑꯗꯣ ꯂꯐꯣꯏ ꯑꯁꯥꯡꯕꯁꯦ ꯑꯃꯗꯤ ꯀꯠꯅꯗꯕꯅꯦꯕ ꯃꯗꯨ ꯑꯣꯏ ꯃꯥꯜꯂꯦ ꯈꯜꯂꯨꯔꯦ ꯑꯩꯗꯤ ꯑꯗꯨ ꯃꯌꯥꯝ ꯍꯧꯖꯤꯛ ꯑꯩꯈꯣꯏꯅ ꯃꯍꯜꯂꯦ ꯃꯥ ꯃꯌꯨꯝꯗꯤ ꯗ꯭ꯔꯦꯁ ꯆꯦꯟꯖ ꯇꯧꯔ ꯂꯥꯛꯑꯦ ꯀꯩꯅꯣ ꯑꯩ ꯃꯁꯛꯇ ꯌꯦꯡꯉꯨꯅꯦ ꯁꯥꯕꯁꯦ ꯀꯩ ꯀꯣꯛꯇꯕꯩꯒ ꯑꯗꯒꯤ ꯁꯥꯕꯗꯤ ꯐꯤꯕꯝꯁꯦ ꯑꯃꯨꯛꯀ ꯂꯣꯏꯔꯦ ꯍꯣꯡꯗꯣꯛꯈꯤꯒꯀꯣ ꯃꯌꯥꯝ ꯍꯧꯖꯤꯛ ꯁꯦ ꯑꯐꯝꯅ ꯂꯩꯔꯦꯁꯦ ꯂꯥꯏ ꯋꯥꯔꯤꯁꯦ ꯑꯗꯣ ꯍꯧꯖꯤꯛ ꯑꯩ ꯗ꯭ꯔꯦꯁꯁꯦ ꯑꯗꯣ ꯑꯩ ꯍꯧꯖꯤꯛ ꯗ꯭ꯔꯦꯁ ꯆꯦꯟꯖ ꯇꯧꯔꯦ ꯃꯌꯥꯝ ꯑꯣꯂꯥꯡꯕꯅꯁꯨ ꯂꯣꯏꯔꯦ ꯃꯅꯥꯁꯦ ꯉꯥꯜꯂꯦ ꯂꯧꯊꯣꯛꯈ꯭ꯔꯅꯤ ꯑꯣꯂꯥꯡꯕ ꯁꯤꯔꯦ ꯁꯤ ꯐꯤ ꯑꯩꯅ ꯉꯁꯥꯏ ꯁꯦ ꯑꯁꯪꯕꯗꯤ ꯁꯦꯠꯀꯦ ꯇꯧꯕ ꯁꯤꯁꯨ ꯁꯦꯠꯇ꯭ꯔꯦ ꯑꯣꯂꯥꯡꯕꯅꯤꯅ ꯁꯤꯁꯨ ꯁꯦꯠꯀꯦ ꯇꯧꯕ ꯑꯣꯂꯥꯡꯕꯅꯤꯅ ꯁꯦꯠꯇ꯭ꯔꯦ ꯑꯇꯣꯞꯄ ꯆꯠꯂꯦ ꯑꯗꯣ ꯍꯧꯖꯤꯛ ꯑꯩ ꯐꯤꯒ ꯂꯣꯏꯁꯜ ꯂꯣꯏꯔꯒ ꯃꯃꯥ ꯂꯥꯏ ꯙꯨꯛ ꯊꯥꯕ ꯎꯍꯜꯂꯒꯦꯀꯣ ꯑꯗꯣ ꯄꯨꯔꯅꯤꯃꯥ ꯅꯨꯃꯤꯠꯀꯤ ꯁꯨꯝ ꯍꯩꯔꯨꯛ ꯈꯔ ꯀꯠꯂꯦ ꯃꯃꯥꯁꯦ ꯄꯨꯔꯅꯤꯃꯥ ꯅꯨꯃꯤꯠ ꯈꯨꯗꯤꯡꯒꯤ ꯁꯨꯝ ꯈꯔ ꯍꯩꯔꯨꯛ ꯀꯠꯂꯤꯕꯀꯣ ꯁꯤꯗ ꯂꯩꯔꯦ ꯃꯃꯥꯅ ꯂꯥꯏ ꯀꯠꯄꯒꯤ ꯁꯤꯗꯁꯨ ꯑꯃ ꯀꯠꯂꯦ ꯅꯨꯡꯁꯤꯕ ꯀꯣꯛꯐꯥꯕꯤꯐꯝ ꯂꯩꯁꯦ ꯁꯦ ꯀꯣꯛꯐꯥꯕꯤꯁꯦ ꯃꯌꯥꯝ ꯃꯥꯁꯦ ꯃꯌꯨꯝꯗꯩ ꯇꯥꯟꯗꯣꯔꯛꯑꯦ ꯆꯤꯟꯇꯥ ꯇꯧꯅꯤ ꯃꯥ ꯀꯟꯅ ꯆꯦꯡꯉꯦ ꯃꯥꯁꯦ ꯃꯌꯨꯝꯗꯩ ꯇꯥꯟꯗꯣꯔꯛꯑꯦꯕ ꯃꯌꯥꯝꯀꯣ ꯑꯗꯨꯒꯤ ꯆꯤꯟꯇꯥ ꯇꯧꯅ ꯂꯩꯔꯤꯅꯤ ꯃꯥꯁꯦ ꯀꯗꯣꯝꯗ ꯐꯧꯗꯣꯛꯁꯤꯒꯦ ꯍꯥꯏꯅ ꯃꯁꯝꯒ ꯊꯥꯗꯣꯛꯑꯒ ꯆꯤꯟꯇꯥ ꯇꯧꯏ ꯃꯥ ꯂꯥꯏ ꯑꯣꯟꯗ꯭ꯔꯕꯅꯤ ꯂꯥꯏ ꯇꯣꯡꯍꯜꯂꯒ ꯕꯤꯁꯅꯨꯒꯤꯁꯨ ꯐꯠꯇꯦ ꯃꯌꯥꯝ ꯑꯩ ꯂꯥꯏ ꯇꯣꯡꯉꯒ ꯑꯗꯨꯒ ꯕ꯭ꯂꯣꯛ ꯁꯦꯝꯖꯔꯛꯀꯦ ꯆꯣꯡꯅ ꯗꯪ ꯃꯃꯥ ꯂꯥꯏꯔꯤꯛ ꯊꯥꯗꯦ ꯃꯃꯥ ꯂꯥꯏꯗꯨꯛ ꯊꯥꯗꯒꯤ ꯇꯧꯔꯤ ꯍꯧꯖꯤꯛ ꯌꯦꯡꯉꯨꯗꯨ Don't forget the way you look me in the eyes And I keep you in my heart And my heart is where you are I still think of you I want you coming back Call me when you want Baby, I can take it on my heart Yeah, yeah Give me your love Yeah, yeah Call me when you want Baby, I can take it on my heart Yeah, yeah Give me your love Yeah, yeah, yeah
maya mai haji lore thabak losan ba lip liner ro si se kano khoi lipstick du mai na tei ba ya ba si kamra du se color se ugo wala kan to ya khoi zamin jana olang bu zamin jana jang na tei ba phajade ba kai to ba aduni ba khara ga khoi na mu bane hamra adugi aina se khar chamba se le re adom mayam lai khoromor ge haji ngi khoram ga change haji imung mi khoram imung gi mu khoram ge ba la ko mama khoram mi mama khoram no ra khoram mani ko game cha phung na ba game cha phung la si lai khoram ba je bidi me khore khoi heru ko ko su le ke sa su le ke ko me am da bye leave me baby don't want to fall again this just hurt me just think about it but you hold me like you don't want to break I need some space just think about it maybe separate is better I will love you till forever ngay sẽ cha mà ở tôi nói đang sẽ cha được hả đang sẽ cha được du jangan se cameraman fokus karo cameraman fokus karo se chupar kimia orang ni se cha ba macam ni tak hay Ado mayam ay video sa side sum lo sa lage ngasi hoina mathang la video ma puraga lage mayam